ꯑꯣ, ꯑꯣꯖꯥ, ꯑꯩꯗꯤ ꯑꯣꯖꯥꯗ ꯑꯗꯨꯝ ꯀꯩꯅꯣꯝꯃꯇꯪ, ꯀꯣꯟꯁꯦ ꯆꯠꯄ꯭ꯔꯥ ꯑꯝꯇꯪ ꯌꯦꯡꯅꯤꯡꯗꯅꯀꯣ, ꯑꯩ ꯇ꯭ꯔꯥꯏꯗꯤ ꯌꯦꯡꯒꯦ ꯈꯟꯕ ꯀꯨꯏꯔꯕ꯫ ꯍꯣꯏ, ꯍꯣꯏ꯫ ꯑꯗꯨꯗ ꯑꯃꯨꯛꯇꯪ ꯑꯣꯖꯥꯒꯤ ꯄꯥꯎꯁꯦ ꯑꯝꯇꯪ ꯂꯧꯅꯤꯡꯕ꯫ ꯑꯣꯖꯥꯒꯤ ꯆꯦꯅꯦꯜ ꯑꯁꯤ, ꯀꯟꯕꯤ ꯃꯄꯨ ꯆꯦꯅꯦꯜꯁꯤꯗ ꯇꯠꯇꯅ ꯑꯗꯨꯝ ꯌꯦꯡꯉꯦꯕꯀꯣ꯫ ꯑꯗꯣ ꯑꯩ ꯏꯁꯥꯃꯛ ꯑꯗꯨꯝ ꯈ꯭ꯔꯤꯁꯇꯤꯌꯥꯟꯗꯤ ꯑꯣꯏꯌꯦꯕꯀꯣ, ꯑꯩꯒꯤ ꯐꯦꯃꯤꯂꯤ ꯍꯥꯏꯇꯥꯔꯦꯀꯣ꯫ ꯑꯗꯨꯝ ꯈ꯭ꯔꯤꯁꯇꯤꯌꯥꯟꯅꯦꯕ꯫ ꯑꯣꯖꯥ, ꯃꯤꯅꯤꯠ 5ꯇꯪ ꯃꯇꯝ ꯂꯧꯕ ꯌꯥꯒꯗ꯭ꯔꯥ? ꯍꯥꯏꯕꯤꯌꯨ, ꯌꯥꯅꯤ, ꯌꯥꯅꯤ꯫ ꯌꯥꯝ, ꯑꯣ, ꯃꯤꯅꯤꯠ 5ꯈꯛꯇꯪ ꯑꯩ ꯋꯥꯔꯤ ꯑꯝꯇ ꯍꯥꯏꯖꯒꯦꯕꯀꯣ꯫ ꯑꯗ ꯑꯩꯁꯤ ꯑꯣꯖꯥ ꯈ꯭ꯔꯤꯁꯇꯤꯌꯥꯟ ꯑꯣꯏꯔꯁꯨ ꯑꯩꯈꯣꯏꯒꯤ ꯃꯤꯉꯣꯟꯗ ꯀꯔꯤꯒꯨꯝꯕ ꯈꯔ ꯄꯤꯕ ꯈꯣꯠꯄ ꯉꯝꯕ ꯀꯦꯄꯥꯁꯤꯇꯤ ꯁꯨꯡꯂꯩ ꯂꯩꯇꯕ ꯍꯥꯏꯇꯥꯔꯦ꯫ ꯑꯗꯨꯅ ꯑꯩꯅ ꯑꯁꯤꯒꯤ ꯑꯣꯖꯥꯅ ꯉꯁꯥꯏꯒꯤ ꯑꯥꯗ ꯇꯦꯁꯇꯤꯃꯣꯅꯤ ꯑꯃ ꯄꯤ ꯀꯥꯟꯗ ꯄꯤꯕꯒꯤ ꯃꯇꯥꯡꯗ ꯄꯔꯥ ꯀꯔꯤ ꯈꯔ ꯇꯝꯕꯤꯕ꯫ ꯑꯩ ꯉꯔꯥꯡꯁꯨ ꯑꯩꯈꯣꯏ ꯄꯤꯕꯒꯤ ꯑꯁꯣꯝꯗ ꯄꯔꯥ ꯑꯃꯈꯛ ꯊꯦꯡꯅꯩꯕꯀꯣ꯫ ꯑꯗꯨꯗ ꯑꯩꯅ ꯑꯣꯖꯥ ꯅꯨꯡꯉꯥꯏꯃꯟꯈꯤꯗꯅ ꯑꯩꯁꯨ ꯀꯔꯤꯝ ꯑꯣꯖꯥ ꯑꯩ ꯈ꯭ꯔꯤꯁꯇꯤꯌꯥꯟ ꯑꯣꯏꯔꯁꯨ ꯃꯤꯉꯣꯟ ꯄꯤꯕ ꯀꯔꯤꯝ ꯉꯝꯗꯦꯕꯀꯣ꯫ ꯑꯗꯣ ꯑꯩꯅ ꯄꯤꯕ ꯈꯤꯇꯪ ꯀꯐꯩ ꯑꯣꯏꯅ ꯈꯤꯇꯪ ꯆꯠꯄ ꯇꯝꯕ ꯑꯣꯏꯅ ꯑꯩ ꯑꯣꯖꯥꯗ ꯂꯨꯄꯥ 50ꯇꯪ ꯀꯥꯞꯆꯈꯤꯕꯅꯤ꯫ ꯌꯥꯕ꯭ꯔꯥ ꯑꯝꯇ, ꯌꯥꯕ꯭ꯔꯥ ꯇ꯭ꯔꯥꯏ ꯑꯝꯇꯪ ꯌꯦꯡꯕꯅꯦꯕ ꯑꯩꯅ꯫ ꯍꯣꯏ, ꯍꯣꯏ, ꯍꯣꯏ꯫ ꯌꯥꯝ ꯊꯥꯒꯠꯆꯔꯤ꯫ ꯑꯣꯖꯥ, ꯑꯗꯣ ꯆꯪꯉꯤ ꯆꯪꯗꯦ ꯍꯥꯏꯐꯦꯠꯇꯪ ꯌꯦꯡꯕ ꯈꯪꯕꯤꯕ ꯉꯝꯒꯗ꯭ꯔꯥ? ꯂꯨꯄꯥ 50 ꯈꯛ ꯆꯪꯉꯦ, ꯌꯥꯝ ꯆꯪꯉꯦ꯫ ꯑꯣ, thank you, thank you. ꯑꯣꯖꯥ, ꯑꯗꯣ ꯑꯩ ꯇꯝꯖꯔꯤꯕꯅꯤꯀꯣ꯫ ꯑꯍꯥꯟꯕ ꯐꯥꯔꯁ ꯁ꯭ꯇꯦꯞꯅꯤ ꯑꯣꯖꯥ, ꯑꯩ ꯈ꯭ꯔꯤꯁꯇꯤꯌꯥꯟ ꯑꯃ ꯑꯣꯏꯅ ꯑꯝꯇꯪ ꯄꯤꯕ ꯇꯝꯒꯦꯅ ꯑꯩ ꯑꯣꯖꯥꯗ ꯑꯁꯤꯒꯤꯁꯤ ꯑꯩ ꯂꯥꯛꯄ ꯍꯧꯖꯕꯅꯤ ꯑꯣꯖꯥ꯫ ꯌꯥꯝ ꯊꯥꯒꯠꯆꯔꯤ ꯑꯣꯖꯥ꯫ ꯏꯁꯣꯔꯒꯤ ꯋꯥꯍꯩꯅ ꯄꯤꯌꯨ, ꯄꯤꯌꯨ, ꯑꯗꯨꯒ ꯅꯈꯣꯏꯗꯁꯨ ꯄꯤꯔꯛꯀꯅꯤ ꯍꯥꯏꯕ꯫ ꯀꯣ? ꯑꯣ, ꯑꯣ, ꯑꯣ꯫ ꯑꯗꯨꯏ ꯄꯔꯥꯗꯣ ꯑꯣꯖꯥ, ꯑꯩ ꯈꯪꯕ ꯌꯧꯗꯅ ꯑꯣꯏ ꯂꯩꯔꯝꯃꯦ꯫ ꯑꯗꯨ ꯏꯆꯥ ꯀꯩꯅꯣ ꯇꯥꯕ ꯀꯥꯟꯗ ꯌꯥꯝ ꯅꯨꯡꯉꯥꯏꯖꯕ ꯐꯥꯎꯕ ꯍꯥꯏꯇꯥꯔꯦ ꯑꯩꯉꯣꯟꯗ꯫ ꯍꯣꯏ, ꯍꯣꯏ, ꯍꯣꯏ꯫ ꯑꯗ ꯑꯣꯖꯥꯅꯁꯨ ꯃꯅꯤꯄꯨꯔ ꯄꯨꯝꯕꯒꯤ ꯁꯦꯕꯥ ꯇꯧꯕ, ꯂꯩꯇꯕꯁꯤꯡ ꯎꯕꯤꯕ, ꯑꯗꯒꯤ ꯀꯩꯅꯣ ꯇꯧꯕꯤꯕ, ꯑꯩꯈꯣꯏꯅ ꯇꯥꯔ ꯇꯥꯔꯒ ꯊꯕꯛ ꯑꯣꯏꯅ ꯑꯗꯨꯝ ꯅꯥꯊꯩꯔꯒ ꯑꯗꯨꯝ ꯂꯩꯕꯒꯨꯝ ꯇꯧꯕ꯫ ꯑꯩꯁꯨ ꯉꯁꯤ ꯏꯁꯣꯔꯅ ꯋꯥ ꯉꯥꯡꯕ ꯌꯥꯎꯔꯛꯇꯅ ꯑꯩ ꯑꯣꯖꯥꯗ ꯀꯔꯤ ꯀꯔꯤ ꯑꯣꯏꯔꯁꯨ ꯑꯩ ꯈꯖꯤꯛꯇꯪ ꯑꯩ ꯃꯇꯦꯡ ꯄꯥꯡꯒꯦ ꯈꯣꯠꯀꯦ꯫ ꯑꯩꯗꯤ ꯌꯥꯝ ꯑꯣꯠꯄꯅ ꯑꯃꯅꯤꯀꯣ꯫ ꯑꯗꯨꯗ ꯑꯩꯁꯨ ꯑꯣꯖꯥ, ꯑꯩꯁꯨ ꯁꯦꯡꯅ ꯑꯩꯁꯨ ꯌꯨꯝꯗ ꯈꯣꯡꯎꯞ ꯁꯦꯝꯃꯒ ꯑꯗꯨꯝ ꯑꯩ ꯊꯕꯛ ꯃꯆꯥ ꯑꯃ ꯇꯧꯔꯒ ꯁꯨꯝ ꯂꯩꯖꯕꯅꯦꯕꯀꯣ꯫ ꯑꯗꯨꯅ ꯑꯩꯁꯨ ꯑꯩꯒꯤ ꯈꯖꯤꯛ ꯈꯖꯤꯛꯇꯪ ꯑꯣꯏꯔꯁꯨ ꯑꯣꯖꯥ ꯇꯝꯒꯦꯅ ꯑꯣꯖꯥꯒ ꯄꯥꯎ ꯐꯥꯎꯅ ꯋꯥꯔꯤ ꯁꯥꯟꯅꯁꯤ ꯌꯥꯝ ꯅꯨꯡꯉꯥꯏꯖꯩ ꯑꯣꯖꯥ꯫ ꯑꯣꯖꯥꯅ ꯀꯟꯕꯤ ꯃꯄꯨꯒꯤ ꯀꯩꯅꯣ ꯇꯧꯕꯁꯤ ꯌꯥꯝ ꯇꯣꯏꯅ ꯇꯥꯖꯕ ꯍꯥꯏꯇꯥꯔꯦ꯫ ꯍꯣꯏ, ꯍꯣꯏ, ꯑꯣꯖꯥ, ꯑꯩꯒꯤ ꯊꯕꯛ ꯁꯨꯕ ꯀꯥꯟꯗ ꯀꯔꯤ ꯀꯔꯥꯗ꯫ ꯌꯥꯝ ꯊꯥꯒꯠꯆꯔꯤ ꯑꯣꯖꯥꯕꯨꯁꯨ, ꯑꯣꯖꯥꯅ ꯑꯋꯥ ꯑꯅꯥ ꯇꯥꯔꯕꯁꯤꯡꯗ ꯃꯇꯦꯡ ꯄꯥꯡꯅꯕꯒꯤ ꯋꯥꯈꯜ ꯑꯃ ꯂꯥꯛꯄꯗꯣ, ꯏꯁꯣꯔꯒꯤ ꯋꯥꯈꯜ, ꯑꯣꯖꯥ꯫ ꯏꯁꯣꯔꯒꯤ ꯑꯅꯤꯡꯕꯅꯤ ꯑꯃꯁꯨꯡ ꯕꯥꯏꯕꯜꯅ ꯍꯥꯏ, ꯑꯩꯈꯣꯏꯅ ꯂꯩꯇ ꯂꯥꯏꯔꯗ ꯑꯋꯥ ꯑꯅꯥ ꯇꯥꯔꯕꯁꯤꯡꯗ ꯄꯩꯁꯥ ꯄꯤꯊꯣꯛꯄꯁꯦ ꯑꯩꯈꯣꯏꯅ ꯏꯁꯣꯔꯗ ꯄꯨꯊꯣꯛꯄꯅꯤ, ꯏꯁꯣꯔꯅ ꯑꯃꯨꯛ ꯍꯟꯕꯤꯔꯛꯀꯅꯤ ꯍꯥꯏꯀꯣ ꯑꯣꯖꯥ꯫ ꯑꯗꯨꯅ ꯏꯁꯣꯔꯒꯤ ꯊꯕꯛ ꯇꯧꯕ ꯃꯤꯗꯤ ꯏꯁꯣꯔꯅ ꯀꯩꯗꯧꯉꯩꯗ ꯊꯥꯗꯣꯛꯄꯤꯗꯦ꯫ ꯑꯋꯥ ꯑꯅꯥꯗ ꯃꯇꯦꯡ ꯄꯥꯡꯕꯁꯦ, ꯑꯋꯥ ꯑꯅꯥ ꯇꯥꯔꯕꯁꯤꯡꯅ ꯑꯣꯖꯥ ꯏꯁꯣꯔꯗ ꯈꯨꯔꯝꯃꯦꯕ ꯌꯥꯝꯅ꯫ ꯆꯨꯝꯕ꯭ꯔꯥ? ꯏꯁꯣꯔ, ꯍꯣꯏ, ꯑꯩ ꯑꯋꯥ ꯑꯅꯥꯁꯤ ꯂꯧꯊꯣꯛꯄꯤꯌꯨ, ꯑꯋꯥ ꯑꯅꯥ ꯐꯍꯟꯕꯤꯌꯨ ꯍꯥꯏꯅ꯫ ꯑꯗꯨꯕꯨ ꯏꯁꯣꯔꯅ ꯃꯥꯒꯤ ꯊꯥꯖꯕ ꯃꯆꯥꯁꯤꯡ ꯊꯝꯕꯤꯔꯤꯕꯁꯦ, ꯑꯩꯈꯣꯏꯒꯤ ꯅꯨꯡꯗ ꯏꯁꯣꯔꯗꯨ ꯂꯩ ꯍꯥꯏ ꯄ꯭ꯔꯚꯨ ꯖꯤꯁꯨꯅ꯫ "ꯅꯈꯣꯏꯒꯤ ꯅꯨꯡꯗ ꯑꯩ ꯂꯩ, ꯑꯩꯗꯤ ꯃꯤꯑꯣꯏꯕꯅ ꯁꯥꯕ ꯁꯪꯗ ꯂꯩꯇꯦ, ꯑꯩꯒꯤ ꯏꯈꯨꯠꯃꯛꯅ ꯁꯦꯝꯕ ꯃꯤꯑꯣꯏꯕꯒꯤ ꯅꯨꯡꯗ ꯑꯩ ꯂꯩ꯫ ꯑꯗꯨꯅ ꯑꯋꯥ ꯑꯅꯥ ꯇꯥꯔꯕꯁꯤꯡꯅ, ꯏꯁꯣꯔ, ꯑꯩꯈꯣꯏꯒꯤ ꯑꯋꯥꯕꯁꯤ ꯀꯟꯕꯤꯌꯨꯅꯦ, ꯀꯣꯛꯄꯤꯌꯨ" ꯍꯥꯏꯅ ꯈꯨꯔꯝꯕꯗꯨꯗ ꯏꯁꯣꯔꯅ ꯃꯥꯕꯨ ꯊꯥꯖꯕꯁꯤꯡꯗ ꯂꯣꯏꯅꯕꯤꯔꯒ ꯑꯋꯥ ꯑꯅꯥ ꯇꯥꯕꯁꯤꯡꯗ ꯃꯇꯦꯡ ꯄꯥꯡꯍꯜꯂꯤ꯫ ꯃꯁꯤ ꯏꯁꯣꯔꯒꯤ ꯊꯕꯛꯅꯤ꯫ ꯑꯗꯨꯅ ꯕꯥꯏꯕꯜꯅ ꯍꯥꯏ, ꯃꯍꯩ ꯌꯥꯟꯗꯕ ꯎꯄꯥꯝꯕꯤ ꯑꯗꯨ ꯀꯛꯊꯠꯂꯤ ꯍꯥꯏꯕꯀꯣ, ꯑꯣꯖꯥ꯫ ꯑꯗꯨꯅ ꯍꯣꯏ, ꯍꯣꯏ꯫ ꯏꯁꯣꯔꯒꯤ ꯊꯧꯒꯜ ꯇꯧꯕꯁꯦ, ꯑꯣꯖꯥ, ꯃꯇꯦꯡ ꯄꯥꯡꯕꯁꯦ ꯏꯁꯣꯔꯒꯤ ꯌꯥꯝ ꯆꯥꯎꯕ ꯊꯕꯛꯅꯤ꯫ ꯖꯤꯁꯨꯅ ꯀꯩꯅꯣꯗ, ꯄꯤꯇꯔꯗ ꯍꯪꯉꯤ, ꯁꯤꯃꯣꯟ ꯄꯤꯇꯔꯗ, "ꯖꯣꯅꯥꯒꯤ ꯃꯆꯥꯅꯨꯄꯥ ꯁꯤꯃꯣꯟ, ꯃꯈꯣꯏ ꯑꯁꯤꯗꯒꯤ ꯍꯦꯟꯅ ꯅꯍꯥꯛꯅ ꯑꯩꯕꯨ ꯅꯨꯡꯁꯤꯕ꯭ꯔꯥ?" ꯑꯗꯨꯗ ꯁꯤꯃꯣꯟꯅ ꯍꯥꯏ, "ꯍꯣꯏ ꯏꯕꯨꯡꯉꯣ, ꯑꯩꯅ ꯅꯍꯥꯛꯄꯨ ꯅꯨꯡꯁꯤ ꯍꯥꯏꯕ ꯅꯍꯥꯛꯅ ꯈꯪꯉꯤ꯫" ꯖꯤꯁꯨꯅ ꯍꯥꯏ, "ꯑꯩꯒꯤ ꯑꯄꯤꯛꯄ ꯌꯥꯎꯁꯤꯡꯕꯨ ꯄꯤꯖꯕꯤꯌꯨ꯫" ꯑꯣꯖꯥ, ꯑꯃꯨꯛꯀ ꯑꯃꯨꯛ ꯖꯤꯁꯨ ꯈ꯭ꯔꯤꯁꯇꯅ ꯍꯥꯏꯔꯦ, "ꯖꯣꯅꯥꯒꯤ ꯃꯆꯥꯅꯨꯄꯥ ꯁꯤꯃꯣꯟ, ꯃꯈꯣꯏ ꯑꯁꯤꯗꯒꯤ ꯅꯍꯥꯛꯅ ꯑꯩꯕꯨ ꯅꯨꯡꯁꯤꯕ꯭ꯔꯥ?" ꯑꯃꯨꯛ ꯁꯤꯃꯣꯟ ꯄꯤꯇꯔꯅ ꯍꯥꯏꯔꯦ, "ꯍꯣꯏ ꯏꯕꯨꯡꯉꯣ, ꯑꯩꯅ ꯅꯍꯥꯛꯄꯨ ꯅꯨꯡꯁꯤ ꯍꯥꯏꯕ ꯅꯍꯥꯛꯅ ꯈꯪꯉꯤ꯫" ꯑꯗꯨꯒ ꯖꯤꯁꯨꯅ ꯍꯥꯏꯔꯦ, "ꯑꯩꯒꯤ ꯌꯥꯎꯁꯤꯡꯕꯨ ꯁꯦꯟꯕꯤꯌꯨ꯫" ꯑꯃꯨꯛꯀ ꯑꯃꯨꯛ ꯖꯤꯁꯨ ꯈ꯭ꯔꯤꯁꯇꯅ ꯍꯥꯏꯔꯦ, ꯑꯍꯨꯝꯂꯛ ꯁꯨꯕ ꯑꯣꯏꯅ, "ꯖꯣꯅꯥꯒꯤ ꯃꯆꯥꯅꯨꯄꯥ ꯁꯤꯃꯣꯟ, ꯅꯍꯥꯛꯅ ꯑꯩꯕꯨ ꯅꯨꯡꯁꯤꯕ꯭ꯔꯥ?" ꯖꯤꯁꯨ ꯈ꯭ꯔꯤꯁꯇꯅ "ꯑꯩꯕꯨ ꯅꯨꯡꯁꯤꯕ꯭ꯔꯥ, ꯑꯩꯕꯨ ꯅꯨꯡꯁꯤꯕ꯭ꯔꯥ?" ꯍꯥꯏꯅ ꯑꯍꯨꯝꯂꯛ ꯁꯨꯅ ꯁꯤꯃꯣꯟ ꯄꯤꯇꯔꯗ ꯍꯪꯕ ꯃꯇꯝꯗ ꯁꯤꯃꯣꯟꯒꯤ ꯊꯃꯣꯏ ꯁꯣꯛꯈꯤ꯫ ꯑꯗꯨꯗ ꯁꯤꯃꯣꯟꯅ ꯍꯥꯏ, "ꯏꯕꯨꯡꯉꯣꯅ ꯄꯨꯝꯅꯃꯛ ꯈꯪꯕꯤ" ꯍꯥꯏꯕ꯫ ꯑꯗꯨꯗ ꯖꯤꯁꯨ ꯈ꯭ꯔꯤꯁꯇꯅ ꯍꯥꯏ, "ꯑꯩꯒꯤ ꯌꯥꯎꯁꯤꯡꯕꯨ ꯄꯤꯖꯕꯤꯌꯨ꯫" ꯖꯤꯁꯨ ꯈ꯭ꯔꯤꯁꯇꯅ ꯃꯍꯥꯛꯀꯤ ꯇꯥꯏꯕꯪ ꯄꯥꯟꯕꯗ ꯂꯥꯛꯄꯤꯕꯒꯤ, ꯃꯍꯥꯛꯀꯤ ꯊꯕꯛ ꯄꯥꯡꯊꯣꯛꯄꯒꯤ ꯀꯜꯕꯥꯔꯤꯒꯤ ꯀ꯭ꯔꯣꯁꯇ ꯄꯥꯡ ꯇꯤꯡꯗꯨꯅ ꯁꯔꯒꯗ ꯀꯥꯗꯣꯔꯦ ꯍꯥꯏꯅ ꯈꯟꯕ ꯃꯇꯝꯗ, ꯃꯍꯥꯛꯅ ꯃꯥꯒꯤ ꯅꯨꯡꯁꯤꯕꯁꯦ ꯁꯤꯃꯣꯟ ꯄꯤꯇꯔꯒꯤ ꯃꯐꯝꯗ ꯍꯥꯞꯄꯤꯔꯝꯕꯅꯤ꯫ ꯑꯗꯨꯗꯤ ꯖꯤꯁꯨ ꯈ꯭ꯔꯤꯁꯇꯕꯨ ꯊꯥꯖꯔꯛꯀꯗꯧꯔꯤꯕ, ꯅꯧ ꯅꯧꯅ ꯊꯥꯖꯔꯤꯕ ꯖꯤꯁꯨ ꯈ꯭ꯔꯤꯁꯇꯒꯤ ꯅꯨꯡꯁꯤꯕꯗꯣ ꯇꯥꯛꯊꯣꯛꯎ ꯍꯥꯏꯕ꯫ ꯀꯔꯝꯅ ꯇꯥꯛꯀꯅꯤ? ꯑꯩꯈꯣꯏꯅ ꯆꯤꯟ ꯈꯛꯇꯅ ꯅꯠꯇꯦ, ꯊꯕꯛ ꯌꯥꯎꯕꯒꯤ ꯊꯥꯖꯕ ꯑꯣꯏꯌꯨ ꯍꯥꯏꯕ ꯑꯣꯖꯥ ꯀꯣ꯫ ꯑꯗꯨꯅ ꯀꯅꯥꯒꯨꯝꯕꯅ ꯋꯥꯔꯦ, ꯅꯥꯔꯦ ꯍꯥꯏꯕ ꯃꯇꯝꯗ ꯌꯥꯝꯕ ꯂꯤꯛꯄ ꯑꯗꯨꯗꯤ ꯑꯩꯈꯣꯏꯅ ꯉꯝꯕꯒꯤ ꯃꯇꯨꯡ ꯏꯜꯂꯦ꯫ ꯑꯗꯨꯕꯨ ꯑꯣꯖꯥꯅ ꯂꯨꯄꯥ 50 ꯈꯛꯇꯪ ꯑꯣꯏꯅ ꯑꯣꯏꯔꯁꯨ ꯍꯥꯞꯄꯤꯔꯤꯗꯣ, ꯑꯗꯨ ꯌꯥꯝꯅ ꯑꯆꯧꯕꯅꯤ ꯑꯣꯖꯥ꯫ 50ꯗꯒꯤ ꯑꯣꯖꯥꯅ 100 ꯍꯥꯞꯄꯛꯀꯅꯤ, 100ꯗꯒꯤ 200 ꯍꯥꯞꯄꯛꯀꯅꯤ, 200ꯗꯒꯤ ꯂꯨꯄꯥ 1000, 10 ꯃꯌꯥꯝ ꯑꯃ ꯍꯥꯞꯄꯛꯀꯅꯤ꯫ ꯃꯔꯝꯗꯤ ꯑꯩꯈꯣꯏꯗ ꯉꯝꯍꯟꯕꯤꯕ ꯑꯃ ꯂꯩ ꯑꯣꯖꯥ꯫ ꯁꯤ ꯏꯁꯣꯔꯅ ꯉꯝꯍꯟꯕꯤꯒꯗꯧꯔꯤꯕꯅꯤ ꯑꯣꯖꯥ꯫ ꯑꯣꯖꯥꯅ ꯃꯤꯉꯣꯟꯗ ꯑꯋꯥ ꯑꯅꯥ ꯇꯥꯔꯕꯗ ꯃꯇꯦꯡ ꯄꯥꯡꯅꯤꯡꯕꯒꯤ ꯋꯥꯈꯜꯁꯦ ꯍꯦꯛ ꯂꯩꯈꯤꯕ ꯃꯇꯝꯗ, ꯑꯣꯖꯥꯗ ꯍꯦꯛ ꯄꯩꯁꯥ ꯂꯨꯄꯥ ꯃꯔꯥꯡ ꯀꯥꯏꯔꯛꯄ ꯃꯇꯝꯗ, "ꯑꯣ, ꯑꯩꯗꯤ ꯉꯁꯤ ꯄꯩꯁꯥ ꯃꯔꯥꯡ ꯀꯥꯏ, ꯆꯥꯅꯤꯡꯕ ꯑꯃ ꯆꯥꯔꯤ, ꯑꯗꯨꯕꯨ ꯆꯥꯕ ꯐꯪꯖꯗꯕ, ꯃꯥꯒꯤ ꯃꯆꯥꯒ ꯃꯃꯥꯒ ꯃꯥꯒꯤ ꯃꯄꯨꯔꯣꯏꯕꯒ ꯄꯨꯟꯅ ꯐꯝꯃꯒ ꯆꯥꯛ ꯑꯍꯥꯎꯕ ꯑꯃ ꯆꯥꯕ ꯐꯪꯖꯗꯕ, ꯔꯨꯝ ꯔꯦꯟ ꯚꯔꯥꯗ ꯂꯩꯕ, ꯄꯩꯁꯥ ꯄꯤꯕ ꯉꯝꯖꯗꯕ, ꯑꯗꯩꯗꯤ ꯃꯃꯥ ꯃꯄꯥ ꯂꯩꯖꯗꯕ ꯃꯆꯥ ꯀꯌꯥ ꯑꯃꯁꯨ ꯌꯥꯎꯔꯤ, ꯃꯈꯣꯏꯗ ꯀꯔꯤꯒꯨꯝꯕ ꯈꯔꯗꯪ ꯄꯤꯕꯤꯒꯦ꯫" ꯑꯣꯖꯥꯁꯦ ꯏꯁꯣꯔꯒꯤ ꯊꯕꯛꯅꯤ ꯀꯣ꯫ ꯑꯗꯨꯅ ꯌꯥꯝ ꯊꯥꯒꯠꯆꯔꯤ ꯑꯣꯖꯥ꯫ ꯑꯩꯈꯣꯏ ꯖꯤꯁꯨ ꯈ꯭ꯔꯤꯁꯇ ꯃꯍꯥꯛꯀꯤ ꯃꯤꯡꯁꯦꯜꯅꯤ ꯍꯥꯏ꯫ ꯖꯤꯁꯨ ꯈ꯭ꯔꯤꯁꯇꯒꯤ ꯃꯥꯗꯤ ꯅꯨꯡꯁꯤꯕꯅꯤ꯫ ꯌꯦꯛꯅꯕꯒꯤꯗꯃꯛꯇ ꯍꯥꯏꯖꯧ ꯍꯥꯏꯕ, ꯀꯥꯜꯕꯥꯔꯤꯒꯤ ꯀ꯭ꯔꯣꯁꯇ ꯖꯤꯁꯨ ꯈ꯭ꯔꯤꯁꯇꯕꯨ ꯄꯥꯡ ꯇꯤꯡꯈꯠꯂꯛꯄ ꯃꯇꯝꯗ ꯃꯍꯥꯛ ꯁꯥꯎꯈꯤꯗꯦ꯫ ꯃꯍꯥꯛꯅ ꯍꯥꯏꯈꯤ, "ꯏꯄꯥ, ꯃꯈꯣꯏꯒꯤ ꯃꯔꯥꯜ ꯀꯣꯛꯄꯤꯌꯨ, ꯃꯈꯣꯏꯅ ꯑꯩꯉꯣꯟꯗ ꯑꯣꯠ ꯅꯩꯔꯤꯕꯁꯦ ꯑꯩ ꯀꯅꯥꯅꯣ ꯈꯪꯗꯕꯒꯤꯅꯤ, ꯑꯩ ꯏꯁꯣꯔꯅꯤ ꯍꯥꯏꯕ ꯈꯪꯗꯕꯒꯤꯅꯤ꯫" ꯑꯗꯨꯕꯨ ꯖꯤꯁꯨ ꯈ꯭ꯔꯤꯁꯇꯅ ꯂꯥꯛꯄꯤꯕꯗꯤ ꯑꯣꯖꯥ, ꯄꯥꯡ ꯇꯤꯡꯗꯨꯅ, ꯃꯍꯥꯛꯅ ꯁꯤꯗꯨꯅ, ꯃꯤꯑꯣꯏꯕ ꯑꯩꯈꯣꯏꯒꯤ, ꯑꯣꯖꯥꯒꯤ, ꯑꯩꯒꯤ, ꯃꯤꯑꯣꯏꯕ ꯄꯨꯝꯅꯃꯛꯀꯤ ꯄꯥꯞ ꯀꯣꯛꯄꯤꯕ ꯂꯥꯛꯄꯅꯤ꯫ ꯃꯍꯥꯛꯀꯤ ꯃꯐꯝꯗ ꯖꯥꯇꯤ ꯕꯤꯖꯥꯇꯤ ꯈꯥꯏꯗꯦ ꯖꯤꯁꯨ ꯈ꯭ꯔꯤꯁꯇ꯫ ꯃꯥꯒꯤ ꯃꯐꯝꯗ ꯙꯔꯃ ꯈꯥꯏꯗꯦ꯫ ꯑꯣꯖꯥ, ꯙꯔꯃꯗꯤ ꯃꯤꯑꯣꯏꯕꯅ ꯁꯦꯝꯃꯤ, ꯑꯗꯨꯕꯨ ꯙꯔꯃ ꯍꯥꯏꯕꯁꯦ ꯑꯃꯈꯛꯇꯅꯤ꯫ ꯙꯔꯃ ꯀꯔꯤꯅꯣ ꯍꯥꯏꯅ ꯍꯪꯕ ꯇꯥꯔꯒꯗꯤ ꯅꯨꯡꯁꯤꯕ꯫ ꯅꯨꯡꯁꯤꯕ ꯍꯥꯏꯔꯤꯕ ꯅꯨꯡꯁꯤꯕꯁꯦ ꯙꯔꯃꯅꯤ꯫ ꯅꯨꯡꯁꯤꯕꯗꯒꯤ ꯀꯣꯛꯄꯤꯕ ꯂꯥꯛꯏ, ꯀꯣꯛꯄꯤꯕꯗꯒꯤ ꯃꯔꯥꯜ ꯁꯤꯗꯕ ꯂꯥꯛꯏ, ꯃꯔꯥꯜ ꯁꯤꯗ꯭ꯔꯒꯗꯤ ꯈꯠꯅꯗ꯭ꯔꯦ, ꯈꯠꯅꯗ꯭ꯔꯒꯗꯤ ꯏ ꯅꯥꯏ ꯇꯥꯟꯅꯗ꯭ꯔꯦ, ꯏ ꯅꯥꯏ ꯇꯥꯟꯅꯗ꯭ꯔꯒꯗꯤ ꯙꯔꯃꯗ ꯂꯩꯔꯦꯀꯣ ꯑꯣꯖꯥ꯫ ꯍꯣꯏ, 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 ꯑꯣꯖꯥ꯫ ꯑꯩꯅꯅꯦ, ꯑꯣꯖꯥ ꯑꯃꯁꯨ ꯍꯥꯏꯕꯤꯔꯤꯀꯣ, ꯑꯣꯖꯥ ꯍꯟꯗꯛ ꯑꯃ ꯁꯤꯡꯖꯃꯩ ꯃꯣꯏꯔꯥꯡ ꯀꯝꯄꯨꯗ, ꯀꯩꯅꯣ, ꯁꯤꯡꯖꯃꯩ ꯕꯥꯃꯣꯟ ꯂꯩꯀꯥꯏ ꯍꯥꯏꯕꯗꯣ꯫ ꯕꯥꯃꯣꯟ ꯂꯩꯀꯥꯏ꯫ ꯑꯗꯨꯒꯤ ꯑꯗꯨꯒꯤ ꯇꯦꯁꯇꯤꯃꯣꯅꯤꯁꯦ ꯇꯥꯕ ꯈꯣꯠꯄ ꯑꯣꯖꯥꯒ ꯋꯥꯔꯤ ꯁꯥꯟꯅꯕꯁꯨ ꯐꯖꯅ ꯌꯦꯡꯉꯦꯕꯀꯣ꯫ ꯌꯥꯝꯅ ꯑꯩ ꯊꯃꯣꯏ ꯁꯣꯛꯄ, ꯅꯨꯡꯉꯥꯏꯇꯕ, ꯑꯗꯨꯒ ꯑꯁꯤꯗꯒꯤꯁꯨ ꯍꯧꯔꯒ ꯑꯩ ꯏꯁꯣꯔꯒꯤꯗꯃꯛꯇ ꯃꯇꯦꯡ ꯄꯥꯡꯅꯤꯡꯕ, ꯍꯥꯏꯗꯤ ꯑꯣꯖꯥꯗ ꯀꯔꯤꯒꯤꯅꯣꯁꯨ ꯑꯩ ꯈꯔ ꯈꯔ ꯄꯥꯡꯕ ꯍꯧꯈꯤ, ꯑꯣꯖꯥꯗꯤ ꯃꯅꯤꯄꯨꯔ ꯄꯨꯝꯅꯃꯛ ꯁꯦꯕꯥ ꯇꯧꯔꯤꯕꯅꯤ, ꯑꯩꯅ ꯀꯔꯤ ꯇꯧꯔꯤꯅꯣ ꯍꯥꯏꯅ ꯏꯁꯥꯗ ꯋꯥ ꯉꯥꯡꯕ ꯑꯃ, ꯑꯣꯖꯥꯗ ꯑꯁꯤꯒꯨꯝꯕ ꯈꯔ ꯃꯇꯦꯡ ꯄꯥꯡꯉꯨ ꯍꯥꯏꯕꯒꯤ ꯀꯔꯤ ꯈꯔ ꯑꯩꯉꯣꯟꯗ ꯐꯤꯜ ꯑꯃ ꯐꯥꯎꯔꯛ ꯈꯔ ꯑꯩ ꯉꯁꯤ ꯊꯦꯡꯅ ꯑꯩꯉꯣꯟꯗ ꯂꯥꯛꯄ ꯍꯥꯏꯇꯥꯔꯦ꯫ ꯍꯣꯏ, ꯍꯣꯏ, ꯑꯣꯖꯥ꯫ ꯑꯗꯨꯗ ꯑꯩꯒꯤ ꯌꯨꯝꯗ ꯊꯦꯡꯅ ꯑꯩꯁꯦ ꯈꯣꯡꯎꯞ ꯑꯃ ꯁꯦꯝꯃꯒ ꯑꯩ ꯗꯨꯀꯥꯟ ꯃꯆꯥ ꯑꯃ ꯇꯧꯔꯒ ꯑꯩ ꯇꯞꯅ ꯂꯩꯖꯕꯅꯦꯕ꯫ ꯑꯗꯣ ꯑꯩ ꯑꯉꯝꯕ ꯈꯔ ꯈꯔ ꯑꯗꯨꯝ ꯇꯧꯖꯔꯛꯀꯦ꯫ ꯑꯣꯖꯥꯅ ꯌꯥꯝꯃꯤ ꯑꯣꯜꯂꯤ ꯑꯗꯨꯝ ꯈꯟꯕꯤꯒꯅꯨ꯫ ꯑꯩꯒꯤ ꯃꯅꯤꯄꯨꯔ ꯁꯦꯕꯥꯒꯤꯗꯃꯛꯇ ꯑꯣꯖꯥꯗ ꯈꯔ ꯈꯔ ꯑꯩꯒꯤ ꯑꯁꯤꯒꯤ ꯅꯝꯕꯔꯁꯤꯗꯅꯦ, ꯑꯁꯤꯁꯨ, ꯑꯁꯤ ꯑꯩꯒꯤ ꯅꯝꯕꯔꯗ, ꯑꯩ ꯌꯨꯝꯁꯤ ꯈꯥꯡꯉꯕꯣꯛꯇꯒꯤ ꯑꯣꯏꯗꯣꯏꯅꯦꯕ, ꯑꯣꯖꯥ꯫ ꯑꯣ꯫ ꯑꯩꯈꯣꯏ ꯍꯣꯏ, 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 ꯑꯣꯖꯥ, ꯌꯥꯝ ꯊꯧꯕꯥꯜ ꯈꯥꯡꯉꯕꯣꯛꯇ ꯍꯥꯏꯕꯗꯣ꯫ ꯑꯗꯣꯝꯗꯩ ꯑꯣꯏꯗꯣꯏꯅꯤ꯫ ꯑꯗꯨꯝ ꯑꯁꯤ ꯑꯣꯖꯥꯗꯤ ꯃꯅꯤꯄꯨꯔ ꯑꯃ ꯁꯦꯕꯥ ꯐꯖꯅ ꯇꯧꯋꯦ꯫ ꯑꯗꯨꯅ ꯑꯩ ꯑꯉꯝꯕ ꯈꯔ ꯈꯔ ꯇꯧꯔꯁꯨ ꯑꯗꯨꯝ ꯑꯁꯤꯒꯤ ꯖꯤꯄꯦꯁꯤꯗ ꯑꯗꯨꯝ ꯀꯥꯞꯆꯔꯛꯀꯦ ꯍꯥꯏꯅ ꯑꯗꯨꯝ ꯑꯣꯖꯥꯗ ꯍꯣꯏ, ꯍꯣꯏ꯫ ꯀꯣꯟꯁꯨ ꯇꯧꯅꯤꯡꯕ, ꯑꯗꯨꯒ ꯑꯩ ꯌꯥꯝ ꯇꯥꯅꯤꯡꯅ ꯑꯣꯖꯥꯁꯦ ꯌꯥꯝ ꯆꯤꯜꯂꯦ ꯍꯥꯏꯁꯨ ꯄꯥꯎ ꯇꯥꯏ꯫ ꯑꯗꯨꯒ ꯌꯥꯝ ꯅꯨꯡꯉꯥꯏꯖꯩ ꯑꯣꯖꯥꯅ ꯃꯇꯝ ꯈꯤꯇꯪ ꯀꯥꯏꯊꯣꯛꯄꯤꯗꯨꯅ ꯑꯩꯒꯤ ꯋꯥ ꯈꯤꯇꯪ ꯇꯥꯕꯤꯕꯒꯤꯗꯃꯛꯇ ꯌꯥꯝ thank you, ꯊꯥꯒꯠꯆꯔꯤ ꯏꯁꯣꯔꯒꯤ ꯃꯤꯡꯗ꯫ ꯊꯥꯒꯠꯆꯔꯤ ꯑꯣꯖꯥ꯫ ꯑꯗꯣ ꯑꯣꯖꯥ, ꯈꯣꯡꯎꯞ ꯐꯣꯠꯄ ꯍꯥꯏꯁꯦ ꯑꯣꯖꯥꯒꯤ ꯕꯤꯖꯤꯅꯦꯁꯁꯦ ꯑꯩꯈꯣꯏꯒꯤ ꯈꯣꯡꯎꯞꯀ ꯐꯣꯠꯄꯒꯤ ꯗꯨꯀꯥꯟꯗꯨꯔꯣ ꯑꯣꯖꯥ? ꯃꯥꯅꯦ, ꯑꯩ ꯁꯨꯝ ꯈꯣꯡꯎꯞ ꯈꯔ, ꯍꯥꯏꯗꯤ ꯈꯤꯇꯪ ꯈꯤꯇꯪ ꯈꯔ ꯁꯦꯝ ꯁꯥꯕ, ꯔꯤꯄꯤꯌꯥꯔꯤꯡ ꯀꯔꯤ ꯈꯔ ꯑꯄꯤꯛꯄ ꯃꯆꯥꯅꯦ, ꯗꯨꯀꯥꯟ ꯑꯣꯏ ꯀꯔꯤ ꯈꯔ ꯇꯧꯕ꯫ ꯑꯩ ꯈꯣꯡꯎꯞꯁꯨ ꯁꯦꯝꯕ, ꯁꯥꯇꯤꯟ ꯁꯦꯝꯕ, ꯑꯗꯒꯤ ꯑꯗꯨꯝ ꯑꯥꯏꯇꯦꯝ ꯃꯆꯥ ꯃꯆꯥ ꯈꯔ ꯈꯔ, ꯑꯩꯒꯤ ꯁꯥꯏꯀꯜꯁꯨ ꯈꯔ ꯈꯔ ꯁꯦꯝꯕ, ꯑꯥꯏꯇꯦꯝ ꯃꯆꯥ ꯃꯆꯥ ꯑꯩꯒꯤ ꯌꯨꯝ ꯁꯣꯔꯣꯛ ꯃꯌꯥꯗ ꯑꯣꯏꯕꯀꯣ꯫ ꯑꯗꯨꯗ ꯑꯩꯅ ꯑꯩ ꯗꯨꯀꯥꯟ ꯃꯆꯥ ꯃꯆꯥ ꯇꯧꯔꯒ ꯑꯩ ꯅꯣꯡꯃꯩ 50 100 ꯊꯣꯛꯑꯒ ꯑꯗꯨꯝ ꯈꯔ ꯈꯔ ꯑꯗꯨꯝ ꯇꯦꯛ ꯇꯦꯛ ꯑꯗꯨꯝ ꯂꯦꯟꯖꯕ ꯍꯥꯏꯇꯥꯔꯦ꯫ ꯍꯣꯏ, ꯍꯣꯏ, ꯍꯣꯏ꯫ ꯌꯥꯝꯅ ꯑꯣꯖꯥꯒꯤ ꯋꯥꯍꯩꯁꯦ ꯇꯥꯖꯕ ꯃꯇꯝꯗ ꯅꯣꯡꯃ ꯖꯤꯁꯨ ꯈ꯭ꯔꯤꯁꯇꯅ ꯅꯈꯣꯏꯒꯤ, ꯑꯩꯈꯣꯏꯅ ꯇꯥꯏꯕꯪ ꯄꯥꯟꯕꯗ ꯂꯟ ꯄꯩꯁꯤꯟꯒꯅꯨ, ꯁꯔꯒꯗ ꯂꯟ ꯄꯩꯁꯤꯜꯂꯨ, ꯅꯈꯣꯏꯒꯤ ꯑꯔꯩꯕꯁꯤꯡ ꯑꯗꯣ ꯏꯁꯣꯔꯗ ꯄꯤꯌꯨ ꯍꯥꯏꯅꯀꯣ ꯑꯣꯖꯥ ꯍꯥꯏ꯫ ꯑꯗꯣ ꯃꯇꯝꯗꯨꯗ ꯏꯅꯥꯛ ꯀꯩꯔꯥꯛ ꯈꯨꯟꯕ ꯃꯤꯁꯤꯡꯅ ꯃꯈꯣꯏꯒꯤ ꯂꯦꯝ ꯄꯥꯅ ꯂꯩꯕꯗꯒꯤ ꯃꯈꯣꯏꯒꯤ ꯄꯩꯁꯥꯗꯣ, ꯑꯗꯨꯗꯒꯤ ꯄꯩꯁꯥꯗꯣ ꯄꯤ꯫ ꯑꯗꯨꯕꯨ ꯂꯨꯈ꯭ꯔꯥꯕꯤ ꯅꯨꯄꯤ ꯑꯃꯅꯅꯦ ꯑꯣꯖꯥ, ꯃꯍꯥꯛꯅ ꯄꯩꯁꯥ ꯃꯌꯦꯛ ꯑꯃ ꯍꯥꯏꯌꯦꯀꯣ, ꯄꯩꯁꯥ ꯃꯌꯦꯛ ꯑꯃ ꯃꯥꯅ ꯏꯁꯣꯔꯗ ꯀꯠꯂꯦ꯫ ꯀꯠꯄ ꯃꯇꯝꯗ ꯃꯌꯥꯝꯁꯤꯡ ꯑꯗꯨꯅ ꯅꯣꯛꯅꯩ꯫ "ꯑꯁ, ꯌꯥꯝ ꯌꯥꯝ ꯂꯤꯛꯅ ꯀꯠꯂꯤꯗ" ꯀ ꯍꯥꯏꯅꯀꯣ ꯑꯣꯖꯥ꯫ ꯑꯗꯨꯗ ꯄ꯭ꯔꯚꯨ ꯖꯤꯁꯨꯅ ꯍꯥꯏ, "ꯑꯩꯅ ꯅꯈꯣꯏꯗ ꯍꯥꯏꯔꯤ, ꯅꯨꯄꯤ ꯑꯁꯤꯅ ꯈ꯭ꯋꯥꯏꯗꯒꯤ ꯍꯦꯟꯅ ꯀꯠꯂꯦ꯫ ꯃꯤ ꯑꯇꯩꯅꯗꯤ ꯃꯈꯣꯏꯒꯤ ꯍꯦꯟꯗꯣꯛ ꯊꯣꯏꯗꯣꯛꯅ ꯂꯩꯕ ꯄꯩꯁꯥꯗꯒꯤ ꯄꯤꯕꯅꯤ, ꯑꯗꯨ ꯅꯨꯄꯤ ꯑꯁꯤꯅꯗꯤ ꯃꯍꯥꯛꯀꯤ ꯂꯩꯖꯕ ꯑꯗꯨ ꯀꯠꯂꯦ ꯍꯥꯏꯅ ꯑꯣꯖꯥ꯫ ꯑꯗꯨꯅ ꯑꯣꯖꯥꯅ ꯈꯣꯡꯎꯞ ꯐꯣꯠꯄꯤꯕ, ꯑꯗꯨꯒ ꯑꯩꯈꯣꯏꯒꯤ ꯁꯥꯇꯤꯟꯒꯨꯝꯕ ꯁꯦꯝꯕꯤꯕꯁꯦ ꯌꯥꯝꯅ ꯑꯐꯕ, ꯌꯥꯝ ꯑꯐꯕ ꯊꯕꯛꯅꯤ ꯑꯣꯖꯥ꯫ ꯌꯥꯝꯅ ꯏꯀꯥꯏ ꯈꯨꯝꯅꯅꯤꯡꯉꯥꯏ ꯑꯣꯏꯕ ꯊꯕꯛꯅꯤ, ꯌꯥꯝ ꯅꯨꯡꯁꯤꯕ ꯊꯕꯛꯅꯤ ꯑꯣꯖꯥ꯫ ꯑꯗꯨꯒꯤ ꯊꯕꯛꯇꯣ ꯇꯧꯔꯒ ꯑꯣꯖꯥꯅ ꯑꯋꯥ ꯑꯅꯥ ꯇꯥꯔꯕꯁꯤꯡꯗ ꯖꯤꯁꯨ ꯈ꯭ꯔꯤꯁꯇꯒꯤ ꯃꯤꯡꯗ ꯂꯨꯄꯥ 50ꯈꯛ ꯃꯇꯦꯡ ꯄꯥꯡꯕꯤꯔꯛꯄꯁꯦ, ꯑꯣꯖꯥ ꯑꯁꯦ ꯌꯥꯝꯅ ꯊꯥꯒꯠꯆꯔꯤ꯫ ꯑꯣꯖꯥꯒꯤ ꯕꯤꯖꯤꯅꯦꯁ ꯍꯦꯟꯅ ꯍꯦꯟꯅ ꯃꯥꯏ ꯄꯥꯛꯄꯁꯨ ꯑꯣꯏꯕꯤꯌꯨ꯫ ꯑꯗꯨꯒ ꯑꯣꯖꯥꯒꯤ ꯀꯔꯤꯒꯨꯝꯕ ꯃꯇꯝꯗ ꯃꯤꯑꯣꯏꯕꯒꯤ ꯄꯨꯟꯁꯤꯅꯤ, ꯃꯇꯦꯡ, ꯑꯩꯈꯣꯏꯗꯒꯤ ꯃꯇꯦꯡ ꯃꯊꯧ ꯇꯥꯔꯒꯁꯨ ꯑꯣꯖꯥꯅ ꯍꯥꯏꯕꯤꯔꯛꯎ꯫ ꯑꯩꯈꯣꯏꯅ ꯄ꯭ꯔꯚꯨ ꯖꯤꯁꯨꯒꯤ ꯃꯤꯡꯗ ꯃꯇꯦꯡ ꯇꯧꯕ ꯁꯣꯏꯗꯅ ꯇꯧꯖꯔꯛꯀꯅꯤ꯫ ꯃꯁꯛ ꯎꯅꯗ꯭ꯔꯒꯁꯨ ꯊꯃꯣꯏꯒꯤ ꯃꯔꯤ ꯂꯩꯀꯣ ꯑꯣꯖꯥ꯫ ꯑꯗꯣ ꯑꯣꯖꯥꯒꯤ ꯑꯉꯥꯡꯁꯤꯡꯗꯤ ꯀꯌꯥꯈꯛ ꯂꯩ? ꯑꯣ, ꯑꯣꯖꯥ, ꯑꯩꯁꯤ ꯆꯍꯤꯕꯨꯗꯤ ꯑꯣꯖꯥ ꯑꯩꯅ ꯍꯥꯜꯂꯝꯗꯧ ꯃꯥꯜꯂꯦ, ꯆꯍꯤ 49 ꯁꯨꯔꯦ꯫ ꯑꯣ꯫ ꯑꯗꯨꯒ ꯑꯩꯒꯤ ꯋꯥꯏꯐꯅ 40 ꯁꯨꯔꯦ꯫ ꯑꯗꯣ ꯑꯩꯒꯤ ꯑꯉꯥꯡ ꯑꯅꯤ ꯂꯩ꯫ ꯑꯉꯥꯡ ꯑꯃꯅ ꯀꯣꯂꯦꯖ ꯁꯦꯀꯦꯟ ꯏꯌꯥꯔ ꯀꯥꯔꯤ, ꯅꯨꯄꯤ ꯃꯆꯥꯅꯦ꯫ ꯑꯣ꯫ ꯑꯗꯒꯤ ꯑꯉꯥꯡ ꯅꯨꯄꯥ ꯃꯆꯥꯅ ꯐꯥꯔꯁ ꯏꯌꯥꯔ ꯇꯝꯃꯤꯌꯦ ꯀꯣꯂꯦꯖꯀꯤꯀꯣ꯫ ꯑꯣ, ꯑꯗꯨꯗꯤ ꯑꯗ ꯆꯥꯎꯔꯦ꯫ ꯑꯩꯈꯣꯏꯒꯤ ꯐꯦꯃꯤꯂꯤꯗ ꯆꯥꯎꯋꯦ꯫ ꯃꯤ ꯃꯔꯤ ꯂꯩꯌꯦ꯫ ꯑꯗ ꯑꯩꯒꯤ ꯅꯨꯄꯤꯒꯤ ꯃꯄꯥꯝꯁꯦ ꯄꯥꯁꯇꯔ ꯀꯩꯀꯩ ꯂꯣꯏꯅ ꯑꯣꯏꯌꯦ꯫ ꯑꯣ꯫ ꯑꯗꯣ ꯑꯩꯗꯤ ꯏꯁꯣꯔ ꯂꯧꯁꯤꯟꯕꯁꯦ ꯌꯥꯝ ꯊꯦꯡꯅ ꯂꯧꯁꯤꯜꯂꯦ꯫ ꯑꯩꯒꯤ ꯅꯨꯄꯤꯅ ꯈ꯭ꯔꯤꯁꯇꯤꯌꯥꯟ ꯑꯣꯏꯕ ꯀꯨꯏꯅ ꯁꯥꯡꯅ ꯑꯩꯉꯣꯟꯗ ꯇꯛꯂꯕ ꯃꯇꯨꯡꯗ ꯑꯩꯁꯤ ꯏꯁꯣꯔ ꯊꯧꯑꯣꯏꯗꯅ ꯁꯥꯡꯅ ꯂꯩꯔꯝꯕ ꯍꯥꯏꯇꯥꯔꯦ꯫ ꯑꯗꯩ ꯑꯩꯅ ꯀꯣꯟꯅ ꯇꯞ ꯇꯞ ꯊꯤꯔꯀꯥꯟꯗ ꯏꯁꯣꯔꯁꯤ ꯈ꯭ꯋꯥꯏꯗꯒꯤ ꯐꯕ ꯏꯁꯣꯔ, ꯑꯗꯒꯤ ꯀꯩꯀꯩ ꯑꯣꯏꯔꯒ ꯂꯩꯔꯝꯂꯒ ꯏꯁꯣꯔꯁꯤ ꯂꯧꯁꯤꯜꯂꯛꯄꯅꯤ꯫ ꯑꯗ ꯑꯩꯒꯤ ꯑꯣꯖꯥꯒꯤ ꯆꯦꯅꯦꯜꯁꯦ ꯇꯥꯕꯗꯤ ꯌꯥꯝꯅ ꯀꯨꯏꯔꯦ, ꯑꯗꯨꯝ ꯑꯩ ꯁꯕꯁꯀ꯭ꯔꯥꯏꯕ ꯑꯗꯒꯤ ꯀꯔꯤ ꯀꯔꯤ ꯂꯥꯏꯛ ꯀꯔꯤ ꯀꯔꯤꯁꯦ ꯌꯥꯝ ꯑꯗꯨꯝ ꯇꯧꯕꯅꯦ, ꯌꯥꯝ ꯀꯟꯅ ꯍꯩꯕꯁꯨ ꯅꯠꯇꯦꯕꯀꯣ, ꯈꯔ ꯈꯔ ꯇꯧꯈꯤꯌꯦ꯫ ꯍꯣꯏ, ꯍꯣꯏ꯫ ꯑꯗ ꯍꯧꯖꯤꯛꯁꯦ ꯇꯠꯇꯅ ꯑꯣꯖꯥꯒꯤ ꯃꯦꯁꯦꯖ, ꯑꯗꯒꯤ ꯑꯣꯖꯥꯒꯤ ꯂꯥꯏꯛ ꯁꯤꯌꯔ ꯃꯇꯦꯛ ꯃꯇꯦꯛꯇ ꯁꯣꯔꯠꯀꯤ ꯑꯣꯏꯔꯁꯨ, ꯑꯗꯩ ꯑꯃ ꯑꯣꯏꯔꯁꯨ ꯑꯃ ꯇꯠꯇꯅ ꯌꯦꯡꯕ, ꯑꯩꯒꯤ ꯐꯦꯃꯤꯂꯤꯁꯦ ꯌꯥꯝ ꯅꯨꯡꯉꯥꯏꯅ ꯌꯦꯡꯅꯕ ꯍꯥꯏꯇꯥꯔꯦ꯫ ꯍꯣꯏ, ꯍꯣꯏ꯫ ꯑꯗ ꯉꯁꯤ ꯑꯌꯨꯛꯃꯛꯇꯁꯨ ꯐꯥꯎꯕ ꯑꯩꯈꯣꯏ ꯁꯤꯡꯖꯃꯩꯒꯤ ꯕꯥꯃꯣꯟ ꯂꯩꯀꯥꯏꯒꯤ ꯇꯦꯁꯇꯤꯃꯣꯅꯤꯗꯣ, ꯑꯗꯩ ꯑꯣꯖꯥꯒ ꯋꯥꯔꯤ ꯁꯥꯟꯅꯕꯗꯣ ꯑꯗꯨꯝ ꯇꯥꯔꯒ ꯉꯁꯥꯏ ꯊꯕꯛ ꯏꯪꯈꯥꯡ ꯀꯟꯅ ꯁꯨꯔ ꯂꯩꯕ꯫ ꯑꯗ ꯑꯩꯒꯤ ꯊꯃꯣꯏꯗ, "ꯑꯁ, ꯑꯩꯅ ꯇꯧꯁꯤ ꯀꯩ, ꯑꯣꯖꯥꯅ ꯍꯥꯏꯕꯁꯤ ꯑꯩ ꯀꯔꯤꯝ ꯄꯤꯕ ꯉꯝꯗꯕ ꯀꯔꯤꯅꯣꯅ?" ꯑꯗꯨꯗꯤ ꯉꯁꯤ ꯄꯤꯕꯁꯦ ꯑꯩ ꯇꯧꯔꯒꯦ ꯍꯥꯏꯕ ꯋꯥꯈꯜ ꯑꯃ ꯑꯩꯉꯣꯟꯗ ꯈꯔ ꯂꯩ꯫ ꯑꯣꯖꯥ, ꯌꯥꯝꯕ ꯋꯥꯠꯄꯗꯤ ꯑꯣꯖꯥ ꯑꯩ ꯅꯣꯛꯅꯕꯤꯒꯅꯨ, ꯈꯖꯤꯛ ꯈꯖꯤꯛ ꯑꯣꯖꯥ, ꯌꯥꯝ ꯊꯥꯒꯠꯆꯔꯤ ꯑꯣꯖꯥ, ꯌꯥꯝꯈ꯭ꯔꯕ ꯑꯣꯖꯥꯅ ꯄꯤꯕꯤꯔꯛꯏꯕ ꯄꯩꯁꯥꯁꯦ ꯌꯥꯝ ꯌꯥꯝꯃꯤ ꯑꯣꯖꯥ꯫ ꯑꯗꯨꯒ ꯑꯣꯖꯥꯅ ꯊꯕꯛ ꯁꯨꯔꯒ ꯍꯣꯠꯅꯕꯤꯔꯒ ꯄꯤꯕꯤꯔꯛꯄꯗꯨ ꯌꯥꯝ ꯊꯥꯒꯠꯆꯔꯤ ꯑꯣꯖꯥ꯫ ꯑꯩꯈꯣꯏ ꯁꯔꯒꯗ ꯂꯟ ꯄꯩꯁꯟꯃꯤꯟꯅꯁꯤ ꯑꯣꯖꯥ꯫ ꯑꯩꯈꯣꯏꯅ ꯉꯁꯤ ꯄꯩꯁꯜꯂꯤꯕ ꯑꯩꯈꯣꯏꯒꯤ ꯂꯟꯁꯤꯡ ꯑꯁꯤꯗꯤ ꯑꯃꯨꯛ ꯃꯥꯡꯕ ꯅꯥꯏꯀꯣ ꯑꯣꯖꯥ꯫ ꯍꯣꯏ, ꯍꯣꯏ, ꯍꯣꯏ꯫ ꯂꯣꯏꯕ ꯅꯥꯏ꯫ ꯄꯩꯁꯥ ꯃꯌꯥꯝ ꯂꯩꯔꯁꯨ ꯑꯃꯨꯛ ꯂꯣꯏꯈꯤꯒꯅꯤ, ꯂꯟ ꯃꯌꯥꯝ ꯂꯩꯔꯒꯁꯨ ꯇꯥꯏꯕꯪ ꯄꯥꯟꯕꯗ ꯂꯣꯏꯈꯤꯒꯅꯤ꯫ ꯑꯗꯨꯕꯨ ꯏꯁꯣꯔꯅ ꯃꯥꯡꯕ ꯅꯥꯏꯔꯔꯣꯏꯗꯕ, ꯇꯤꯟ ꯀꯥꯡꯅ ꯆꯥꯕ ꯉꯝꯗ꯭ꯔꯕ, ꯍꯨꯔꯥꯟꯕꯅ ꯁꯒꯨꯟ ꯇꯧꯔꯒ ꯍꯨꯕ ꯉꯝꯗ꯭ꯔꯕ ꯁꯔꯒꯗ ꯂꯟ ꯄꯩꯁꯤꯜꯂꯨ꯫ ꯃꯔꯝꯗꯤ ꯅꯈꯣꯏꯒꯤ ꯂꯟ ꯂꯩꯐꯝꯗ ꯅꯈꯣꯏꯒꯤ ꯄꯨꯛꯅꯤꯡꯁꯨ ꯂꯩꯇꯥꯅ ꯂꯩ ꯍꯥꯏꯕ ꯑꯣꯖꯥ꯫ ꯑꯗꯨꯅ ꯑꯩꯈꯣꯏ ꯑꯋꯥ ꯑꯅꯥꯗ ꯃꯇꯦꯡ ꯇꯧꯃꯤꯟꯅꯁꯤ ꯑꯣꯖꯥ꯫ ꯑꯩꯈꯣꯏ ꯑꯃꯅ ꯑꯃꯒꯤ ꯃꯇꯦꯡ, ꯑꯃꯅ ꯑꯃꯒꯤꯗꯃꯛꯇ ꯏꯁꯣꯔꯗ ꯍꯥꯏꯖꯃꯤꯟꯅꯁꯤ꯫ ꯑꯩꯈꯣꯏꯕꯨ ꯅꯨꯡꯁꯤꯗꯕ, ꯈ꯭ꯔꯤꯁꯇꯤꯌꯥꯟꯅꯤ ꯍꯥꯏꯅ ꯑꯩꯈꯣꯏꯗ ꯁꯥꯎꯕ ꯃꯌꯥꯝ ꯑꯃꯁꯨ ꯂꯩꯔꯝꯒꯅꯤ꯫ ꯃꯈꯣꯏꯒꯤꯗꯃꯛꯇꯁꯨ ꯍꯥꯏꯖꯁꯤ ꯑꯣꯖꯥ꯫ ꯃꯈꯣꯏꯁꯨ ꯈꯪꯖꯗꯕꯒꯤꯅꯤꯀꯣ꯫ ꯑꯣꯖꯥ, ꯑꯗꯣ ꯃꯈꯣꯏꯕꯨꯁꯨ ꯍꯦꯟꯅ ꯅꯨꯡꯁꯤꯁꯤ꯫ ꯃꯈꯣꯏ ꯈ꯭ꯔꯤꯁꯇꯤꯌꯥꯟ ꯅꯠꯇꯦ, ꯑꯗꯨꯕꯨ ꯃꯈꯣꯏꯁꯦ ꯌꯥꯝꯅ ꯅꯨꯡꯁꯤꯁꯤ ꯑꯣꯖꯥ꯫ ꯃꯔꯝꯗꯤ ꯖꯤꯁꯨ ꯈ꯭ꯔꯤꯁꯇꯅ ꯄꯥꯡ ꯇꯤꯡꯈꯤꯕꯗꯣ ꯈ꯭ꯔꯤꯁꯇꯤꯌꯥꯟꯒꯤ ꯅꯠꯇꯦ꯫ ꯖꯤꯁꯨ ꯈ꯭ꯔꯤꯁꯇꯅ ꯁꯤꯈꯤꯕꯗꯣ ꯃꯤꯑꯣꯏꯕ ꯍꯥꯏꯔꯤꯕ ꯑꯩꯈꯣꯏꯒꯤꯗꯃꯛꯇꯅꯤ꯫ ꯈ꯭ꯔꯤꯁꯇꯤꯌꯥꯟ ꯍꯥꯏꯕꯁꯤ ꯖꯤꯁꯨꯒꯤ ꯆꯤꯟꯗꯒꯤ, ꯁꯦꯕꯣꯛꯁꯤꯡꯒꯤ ꯆꯤꯟꯗꯒꯤ ꯈ꯭ꯔꯤꯁꯇꯤꯌꯥꯟ ꯙꯔꯃ ꯃꯃꯤꯡ ꯊꯣꯜꯂꯣ ꯍꯥꯏꯅ ꯍꯥꯏꯔꯝꯕ ꯅꯠꯇꯦꯀꯣ ꯑꯣꯖꯥ꯫ ꯑꯟꯇꯤꯌꯣꯛꯇ ꯈ꯭ꯔꯤꯁꯇꯤꯌꯥꯟ ꯌꯥꯗꯕꯁꯤꯡꯅ ꯊꯣꯟꯈꯤꯕꯅꯤ꯫ ꯑꯗꯨꯅ ꯑꯣꯖꯥ, ꯑꯩꯈꯣꯏꯒꯤ ꯑꯐꯕ ꯊꯕꯛ ꯑꯗꯨ ꯎꯔꯒ, ꯕꯥꯏꯕꯜꯅ ꯌꯥꯝ ꯅꯨꯡꯁꯤꯕ ꯋꯥꯍꯩ ꯑꯃ ꯍꯥꯏꯕ, ꯇꯥꯏꯕꯪ ꯄꯥꯟꯕꯗ ꯅꯈꯣꯏꯅ ꯇꯧꯕ ꯊꯕꯛ ꯑꯗꯨ ꯎꯔꯒ, ꯑꯐꯕ ꯊꯕꯛ ꯑꯗꯨ ꯎꯔꯒ, ꯁꯔꯒꯗ ꯂꯩꯕ ꯅꯈꯣꯏꯒꯤ ꯅꯄꯥꯕꯨ ꯊꯥꯒꯠꯅꯕ ꯅꯈꯣꯏꯒꯤ ꯃꯉꯥꯜ ꯑꯗꯣ ꯃꯤꯁꯤꯡꯒꯤ ꯃꯃꯥꯡꯗ ꯉꯥꯜꯍꯜꯂꯨ꯫ ꯑꯣꯖꯥꯅ ꯉꯁꯤ ꯃꯇꯦꯡ ꯇꯧꯕꯤꯔꯛꯏꯕ, ꯉꯁꯤ ꯑꯩꯅ ꯖꯤꯁꯨ ꯈ꯭ꯔꯤꯁꯇꯒꯤ ꯃꯤꯡꯗ ꯃꯇꯦꯡ ꯇꯧꯖꯔꯤꯕꯁꯦ ꯑꯣꯖꯥ, ꯑꯁꯦ ꯀꯅꯥꯒꯨꯝꯕ ꯏꯁꯣꯔ ꯈꯪꯗꯕ ꯑꯃꯅ, ꯏꯁꯣꯔꯒꯤ ꯖꯤꯁꯨ ꯈ꯭ꯔꯤꯁꯇ ꯈꯪꯗꯕ ꯑꯃꯅ ꯇꯥꯕ ꯃꯇꯝꯗ, "ꯑꯣ, ꯈ꯭ꯔꯤꯁꯇꯤꯌꯥꯟ ꯍꯥꯏꯕꯁꯤꯡꯁꯦ ꯑꯁꯤꯗꯤ ꯁꯨꯃꯥꯏꯅ ꯃꯤꯅꯨꯡꯁꯤ ꯆꯥꯎꯏ" ꯍꯥꯏꯅ ꯈꯟꯕꯗꯣ ꯑꯣꯖꯥ, ꯑꯗꯨ ꯏꯁꯣꯔꯅ ꯄꯥꯝꯃꯤ꯫ ꯑꯗꯨꯕꯨ ꯀꯨꯀꯤꯁꯤꯡꯒꯤ ꯃꯔꯛꯇ, ꯀꯨꯀꯤ ꯍꯥꯏꯔꯤꯕ ꯖꯥꯠꯁꯤꯡꯒꯤ ꯃꯔꯛꯇ ꯈ꯭ꯔꯤꯁꯇꯤꯌꯥꯟ ꯍꯥꯏꯅ ꯃꯈꯣꯏꯅ ꯃꯃꯤꯡ ꯀꯧꯕ, ꯆꯔꯆꯁꯨ ꯀꯥꯕ, ꯑꯗꯨꯒ ꯑꯥꯏꯟꯅ ꯌꯥꯗꯕ ꯗ꯭ꯔꯒꯁ ꯄꯣꯄꯤ ꯊꯥꯕ, ꯑꯉꯥꯡ ꯃꯆꯥ ꯃꯆꯥ ꯃꯈꯣꯏꯅ ꯐꯥꯔꯒ ꯍꯥꯠꯇꯣꯛꯄ, ꯅꯣꯡꯃꯩ ꯄꯥꯏꯔꯒ ꯆꯔꯆꯇ ꯆꯪꯕ ꯍꯥꯏꯔꯤꯕꯁꯤꯡ ꯑꯗꯨꯅ ꯖꯤꯁꯨ ꯈ꯭ꯔꯤꯁꯇꯒꯤ ꯃꯤꯡꯆꯠ ꯊꯤꯍꯟꯅꯕꯒꯤꯗꯃꯛꯇ ꯍꯣꯠꯅꯩ ꯑꯣꯖꯥ꯫ ꯑꯗꯨꯕꯨ ꯖꯤꯁꯨ ꯈ꯭ꯔꯤꯁꯇꯒꯤ ꯃꯤꯡꯆꯠꯇꯤ ꯊꯤꯍꯟꯕ ꯉꯝꯃꯣꯏ꯫ ꯄ꯭ꯔꯤꯊꯤꯕꯤꯗ ꯂꯩꯔꯤꯕ ꯃꯤꯑꯣꯏꯕꯁꯤꯡꯅ ꯁꯥꯈꯤꯅꯤ꯫ ꯃꯍꯥꯛꯀꯤ ꯃꯐꯝꯗꯗꯤ ꯖꯤꯁꯨ ꯈ꯭ꯔꯤꯁꯇꯕꯨ ꯐꯪꯖꯈꯤꯕ, ꯇꯁꯦꯡꯅ ꯂꯧꯁꯤꯟꯖꯈꯤꯕꯁꯤꯡꯗꯤ ꯄꯨꯛꯅꯤꯡ ꯍꯣꯡꯕ, ꯐꯠꯇꯕ ꯑꯣꯏꯔꯝꯕꯗꯒꯤ ꯑꯐꯕ ꯑꯣꯏꯔꯛꯄ ꯉꯥꯛꯇꯅꯤ ꯑꯣꯖꯥ꯫ ꯑꯗꯨꯅ ꯖꯤꯁꯨ ꯈ꯭ꯔꯤꯁꯇꯒꯤ ꯑꯆꯨꯝꯕ ꯀꯔꯤꯅꯣ ꯍꯥꯏꯕꯗꯣ ꯑꯩꯈꯣꯏ ꯇꯥꯛꯊꯣꯛꯆꯔꯤꯕꯅꯤ ꯑꯣꯖꯥ ꯀꯣ꯫ ꯑꯗꯨꯅ ꯀꯨꯀꯤꯁꯤꯡ ꯃꯈꯣꯏꯒꯤ ꯃꯔꯛꯇꯁꯨ ꯑꯐꯕ ꯃꯌꯥꯝ ꯌꯥꯎꯔꯝꯕꯁꯨ ꯌꯥꯏꯀꯣ꯫ ꯑꯗꯨꯕꯨ ꯃꯈꯣꯏꯅ ꯅꯨꯄꯤ ꯑꯉꯥꯡ ꯍꯥꯠꯇꯣꯛꯄ, ꯃꯤ ꯍꯥꯠꯂꯒ ꯍꯥꯂꯦꯂꯨꯌꯥ ꯀꯥꯏꯅ ꯂꯥꯎꯕꯗꯣ ꯖꯤꯁꯨ ꯈ꯭ꯔꯤꯁꯇꯒꯤ ꯑꯁꯥꯎꯕꯅꯤ꯫ ꯃꯈꯣꯏ ꯈꯪꯗꯅ ꯇꯧꯕꯅꯤ꯫ ꯑꯩꯈꯣꯏꯗꯤ ꯍꯥꯟꯅꯗꯩ ꯈ꯭ꯔꯤꯁꯇꯤꯌꯥꯟ ꯑꯣꯏꯔꯦ ꯍꯥꯏꯅ ꯂꯩꯕ, ꯃꯈꯣꯏꯅ ꯙꯔꯃꯒꯤ ꯂꯝꯕꯤꯗ ꯆꯠꯈꯤꯕ, ꯑꯩꯈꯣꯏꯅ ꯊꯋꯥꯏꯒꯤ ꯂꯝꯕꯤꯗ ꯆꯠꯄꯗꯨꯅꯤ ꯑꯣꯖꯥ꯫ ꯑꯗꯨꯅꯦ, ꯑꯗꯨꯅ ꯃꯈꯣꯏ ꯑꯁꯦ ꯌꯥꯎꯒꯤ ꯐꯤ ꯁꯦꯠꯂꯒ ꯃꯅꯨꯡꯗꯗꯤ ꯆꯔꯥꯝꯅꯔꯕ ꯀꯩꯁꯥꯜ ꯑꯣꯏꯕ ꯀꯧꯏ꯫ ꯃꯈꯣꯏꯕꯨ ꯉꯥꯡꯕ ꯆꯩꯕꯒꯤ ꯍꯛꯇꯤ ꯂꯩꯇꯦ꯫ ꯑꯗꯨꯕꯨ ꯌꯤꯁꯨ ꯈ꯭ꯔꯤꯁꯇꯅ ꯃꯈꯣꯏꯅ ꯇꯧꯔꯤꯕ ꯐꯠꯇꯕꯗꯣ ꯈꯪꯍꯟꯅꯕꯒꯤꯗꯤ ꯑꯩꯈꯣꯏꯗ ꯑꯌꯥꯕ ꯄꯤꯌꯦꯕꯀꯣ ꯑꯣꯖꯥ꯫ ꯍꯣꯏ, ꯍꯣꯏ꯫ ꯃꯤ ꯑꯃ, ꯅꯨꯄꯤ ꯑꯉꯥꯡꯁꯤꯡ ꯍꯥꯠꯇꯣꯛꯄꯁꯤꯕꯨ ꯙꯔꯃꯔꯅꯦ ꯑꯣꯖꯥ? ꯅꯠꯇꯦꯀꯣ꯫ ꯀꯥꯏꯗꯩ ꯑꯣꯖꯥ, ꯅꯨꯡꯉꯥꯏꯇꯦ, ꯊꯃꯣꯏ ꯁꯣꯛꯑꯦ ꯑꯣꯖꯥ꯫ ꯑꯗꯨ ꯃꯈꯣꯏꯒꯤ ꯃꯑꯣꯡ ꯃꯇꯧꯗꯨꯅꯅꯦ, ꯃꯈꯣꯏꯒꯤ ꯑꯦꯛꯗꯝ ꯑꯣꯖꯥ ꯈ꯭ꯔꯤꯁꯇꯤꯌꯥꯟꯒꯤ ꯅꯨꯡꯁꯤꯕꯗꯣ ꯃꯥꯡꯍꯟꯕ꯫ ꯑꯗꯨ ꯃꯈꯣꯏꯅ ꯑꯗꯨꯃꯥꯏꯅ ꯇꯧꯔꯒ ꯃꯩꯇꯩꯁꯤꯡꯒꯤ ꯃꯔꯛꯇ ꯑꯩꯉꯣꯟꯗ ꯐꯣꯟ ꯇꯧꯕꯤꯔꯛꯄꯁꯨ ꯌꯥꯎꯏ꯫ ꯑꯣꯖꯥ, ꯅꯨꯄꯥ ꯃꯆꯥ ꯑꯃꯅꯅꯦ ꯑꯣꯖꯥ, ꯑꯩꯉꯣꯟꯗ ꯐꯣꯟ ꯇꯧꯔꯛꯏꯕ, "ꯑꯣꯖꯥ, ꯑꯩꯁꯦ ꯃꯅꯤꯄꯨꯔꯗꯒꯤꯅꯤ, ꯑꯩ ꯀ꯭ꯂꯥꯁ, ꯃꯥ ꯀꯣꯂꯦꯖ ꯇꯝꯃꯤ, ꯑꯩꯒꯤ ꯔꯨꯝꯗ ꯑꯩ ꯖꯤꯁꯨ ꯈ꯭ꯔꯤꯁꯇꯒꯤ ꯐꯣꯇꯣ ꯑꯃ ꯊꯦꯠꯂꯒ ꯊꯝꯖꯩ꯫ ꯑꯩ ꯖꯤꯁꯨ ꯈ꯭ꯔꯤꯁꯇꯁꯦ ꯑꯣꯖꯥ ꯌꯥꯝ ꯅꯨꯡꯁꯤꯖꯕꯅꯤ, ꯑꯗꯣ ꯑꯩꯒꯤ ꯃꯃꯥꯅꯁꯨ ꯕꯕꯥꯅꯁꯨ ꯑꯩꯒꯤ ꯔꯨꯝꯗ ꯖꯤꯁꯨ ꯈ꯭ꯔꯤꯁꯇꯒꯤ ꯐꯣꯇꯣ ꯊꯦꯠꯄꯗ ꯀꯔꯤꯁꯨ ꯉꯥꯡꯗꯦ, ꯌꯥꯏ, ꯑꯗꯨꯕꯨ ꯀꯨꯀꯤꯁꯤꯡ, ꯈ꯭ꯔꯤꯁꯇꯤꯌꯥꯟꯅꯤ ꯍꯥꯏꯕ ꯀꯨꯀꯤꯁꯤꯡꯅ ꯃꯤꯍꯥꯠꯄ ꯎꯔꯛꯄ ꯃꯇꯝꯗ ꯑꯩꯒꯤ ꯕꯕꯥꯅ ꯑꯩꯒꯤ ꯔꯨꯝꯗꯒꯤ ꯖꯤꯁꯨ ꯈ꯭ꯔꯤꯁꯇꯒꯤ ꯐꯣꯇꯣꯗꯣ ꯁꯦꯒꯥꯏꯔꯒ ꯍꯨꯟꯗꯣꯛꯈ꯭ꯔꯦ꯫ ꯀꯨꯀꯤꯁꯤꯡꯒꯤ ꯂꯥꯏꯗꯨ ꯅꯈꯣꯏ ꯅꯤꯡꯉꯤꯔꯥ, ꯃꯤꯍꯥꯠꯄꯁꯤꯡꯒꯤ ꯂꯥꯏ ꯅꯤꯡꯉꯤꯔꯥ?" ꯍꯥꯏꯅ ꯍꯥꯏ꯫ ꯀꯞꯄ ꯀꯞꯄꯒ ꯑꯉꯥꯡꯗꯨꯅ ꯐꯣꯟ ꯇꯧꯔꯛꯏ꯫ ꯑꯗꯨꯗ ꯑꯩꯒꯤ ꯊꯃꯣꯏ ꯁꯣꯛꯈꯤꯕꯅꯤ ꯑꯣꯖꯥ꯫ ꯃꯔꯝꯗꯤ ꯀꯨꯀꯤꯁꯤꯡꯅ ꯇꯧꯔꯤꯕꯗꯣ ꯃꯈꯣꯏ ꯈ꯭ꯔꯤꯁꯇꯤꯌꯥꯟꯒꯤ ꯊꯕꯛ ꯅꯠꯇꯦ, ꯃꯈꯣꯏ ꯈ꯭ꯔꯤꯁꯇꯤꯌꯥꯟꯁꯨ ꯅꯠꯇꯦ ꯑꯣꯖꯥ꯫ ꯑꯗꯨꯒꯤ ꯃꯔꯝꯅ ꯕꯥꯏꯕꯜꯅ ꯑꯩꯉꯣꯟꯗ "ꯄ꯭ꯔꯚꯨ, ꯄ꯭ꯔꯚꯨ" ꯀꯧꯕ ꯄꯨꯝꯅꯃꯛ ꯁꯔꯒꯗ ꯆꯪꯉꯣꯏ, ꯑꯗꯨꯕꯨ ꯁꯔꯒꯗ ꯂꯩꯕ ꯏꯄꯥꯒꯤ ꯃꯍꯥꯛꯀꯤ ꯑꯅꯤꯡꯕ ꯇꯧꯕ ꯃꯍꯥꯛꯅ ꯆꯪꯒꯅꯤ ꯍꯥꯏ꯫ ꯁꯔꯒꯗ ꯂꯩꯕ ꯏꯄꯥꯒꯤ ꯑꯅꯤꯡꯕ ꯇꯧꯈꯤꯕꯗꯤ ꯃꯥꯒꯤ ꯃꯆꯥꯅꯨꯄꯥ ꯄ꯭ꯔꯚꯨ ꯖꯤꯁꯨꯅꯤ꯫ ꯅꯨꯡꯁꯤꯕꯇ ꯍꯥꯏꯔꯝꯕ, ꯂꯥꯟ ꯑꯃꯠꯇ ꯁꯣꯛꯅꯔꯝꯗꯦ, ꯃꯤ ꯈꯠꯅꯔꯝꯗꯦ, ꯃꯤꯒꯤ ꯃꯥꯡꯅꯕ ꯇꯧꯔꯝꯗꯦ꯫ ꯃꯁꯥꯃꯛ ꯑꯅꯥꯕ ꯐꯍꯟꯕꯤꯗꯨꯅ, ꯑꯁꯤꯕ ꯍꯤꯡꯒꯠꯍꯟꯗꯨꯅ, ꯃꯁꯥꯃꯛ ꯀꯜꯕꯥꯔꯤꯒꯤ ꯀ꯭ꯔꯣꯁꯇ ꯄꯥꯡ ꯇꯤꯡꯕꯤꯕꯅꯤ꯫ ꯄꯥꯡ ꯇꯤꯡꯉꯛꯄ ꯃꯇꯝꯗꯁꯨ, "ꯏꯄꯥ, ꯃꯈꯣꯏꯒꯤ ꯃꯔꯥꯜ ꯀꯣꯛꯄꯤꯌꯨ" ꯍꯥꯏꯅ ꯍꯥꯏꯕꯤꯔꯝꯕ ꯖꯤꯁꯨ ꯈ꯭ꯔꯤꯁꯇꯒꯤ ꯇꯨꯡ ꯏꯜꯂꯤ ꯍꯥꯏꯔꯤꯕ ꯀꯨꯀꯤ ꯈꯔꯅ ꯃꯤ ꯍꯥꯠꯇꯣꯛꯄꯁꯤꯗꯤ ꯃꯈꯣꯏ ꯇꯁꯦꯡꯅ ꯈ꯭ꯔꯤꯁꯇꯤꯌꯥꯟ ꯅꯠꯇꯦ ꯑꯣꯖꯥ꯫ ꯃꯈꯣꯏꯒꯤꯗꯃꯛꯇ ꯈꯟꯕꯗ ꯋꯥꯗꯕꯁꯨ ꯉꯝꯗꯦ, ꯃꯔꯝꯗꯤ ꯋꯥꯌꯦꯟꯕꯒꯤ ꯃꯇꯝꯗ ꯃꯈꯣꯏ ꯇꯝꯊꯤꯕꯗꯨ ꯑꯣꯏꯒꯅꯤ꯫ ꯑꯣꯖꯥ ꯀꯣ꯫ ꯑꯗꯨꯅ ꯃꯈꯣꯏꯅ ꯇꯧꯕꯗꯨ ꯈ꯭ꯔꯤꯁꯇꯤꯌꯥꯟ ꯍꯥꯏꯕꯗꯨ ꯃꯈꯣꯏꯒꯤ ꯅꯠꯇꯦ, ꯀꯨꯀꯤꯒꯤ ꯅꯠꯇꯦ꯫ ꯖꯤꯁꯨ ꯈ꯭ꯔꯤꯁꯇ ꯀꯨꯀꯤꯒꯤ ꯖꯥꯇꯤꯗ ꯄꯣꯛꯈꯤꯕ ꯅꯠꯇꯦ꯫ ꯖꯤꯁꯨ ꯈ꯭ꯔꯤꯁꯇ ꯀꯨꯀꯤꯒꯤ ꯃꯔꯝꯗꯁꯨ ꯄꯣꯛꯈꯤꯕ ꯅꯠꯇꯦ꯫ ꯖꯤꯁꯨ ꯈ꯭ꯔꯤꯁꯇ ꯃꯍꯥꯛꯀꯤꯗꯤ ꯅꯨꯡꯁꯤꯕꯁꯦ ꯃꯍꯥꯛꯀꯤꯅꯤ, ꯃꯥ ꯌꯍꯨꯗꯤ ꯙꯔꯃꯗ ꯄꯣꯛꯈꯤꯕꯅꯤ ꯍꯥꯏꯕꯗꯣ ꯑꯣꯖꯥ꯫ ꯖꯤꯁꯨ ꯈ꯭ꯔꯤꯁꯇ ꯃꯍꯥꯛꯇꯤ ꯑꯩꯈꯣꯏ ꯄꯨꯝꯅꯃꯛꯀꯤꯅꯤ, ꯀꯨꯀꯤꯒꯤ ꯅꯠꯇꯦ ꯍꯥꯏꯕꯗꯣ ꯑꯩ ꯑꯣꯖꯥ ꯑꯩ ꯃꯌꯥꯝꯗ ꯎꯠꯊꯣꯛꯆꯔꯤꯕꯅꯤ ꯑꯣꯖꯥ ꯀꯣ꯫ ꯑꯗꯨꯅ ꯌꯥꯝ ꯍꯣꯏ, ꯍꯣꯏ, ꯑꯣꯖꯥꯅꯁꯨ ꯑꯩꯈꯣꯏꯒꯤꯗꯃꯛꯇ ꯍꯥꯏꯖꯕꯗꯁꯨ ꯅꯤꯡꯁꯤꯡꯕꯤꯌꯨ꯫ ꯑꯩꯈꯣꯏꯒꯤ ꯏꯔꯝꯗꯝ ꯃꯅꯤꯄꯨꯔ, ꯏꯃꯥ ꯂꯩꯕꯥꯛ ꯃꯅꯤꯄꯨꯔꯁꯦ ꯑꯣꯖꯥ ꯑꯩ ꯑꯁꯥꯝꯗ ꯂꯩꯖꯔꯒꯁꯨ ꯌꯥꯝ ꯅꯨꯡꯁꯤ꯫ ꯏꯃꯥ ꯂꯩꯕꯥꯛ ꯃꯅꯤꯄꯨꯔꯁꯦ ꯆꯥꯎꯈꯠꯄ ꯂꯝꯗꯝ, ꯃꯤꯁꯤ ꯃꯤꯅꯥ ꯊꯣꯛꯇꯕ ꯂꯝꯗꯝ, ꯌꯥꯏꯐꯕ ꯂꯝꯗꯝ ꯍꯦꯟꯅ ꯍꯦꯟꯅ ꯑꯣꯏꯍꯟꯕꯤꯁꯅꯨ꯫ ꯁꯅꯥ ꯂꯩꯕꯥꯛ ꯍꯥꯏꯔꯤꯁꯦ ꯑꯣꯖꯥ, ꯍꯣꯏ꯫ ꯑꯩꯈꯣꯏ ꯏꯔꯝꯗꯝ ꯃꯅꯤꯄꯨꯔꯁꯦ ꯌꯥꯝꯅ ꯑꯩꯈꯣꯏꯒꯤ ꯂꯟ ꯆꯦꯟꯕ ꯃꯐꯝꯅꯤ ꯑꯣꯖꯥ꯫ ꯑꯩꯈꯣꯏꯒꯤ ꯌꯦꯡꯕꯤꯌꯨ, ꯍꯧꯖꯤꯛ ꯑꯣꯂꯦꯝꯄꯤꯛꯇ ꯌꯦꯡꯉꯣ, ꯏꯁꯄꯣꯔꯠꯁꯃꯦꯟꯗ ꯌꯦꯡꯕꯤꯔꯣ, ꯗꯥꯛꯇꯔꯗꯁꯨ ꯑꯐ ꯑꯐꯕ ꯗꯥꯛꯇꯔ ꯂꯩꯔꯤ ꯑꯣꯖꯥ꯫ ꯑꯆꯧ ꯑꯆꯧꯕ ꯊꯕꯛ ꯃꯅꯤꯄꯨꯔꯗ ꯂꯩꯇꯕ ꯑꯃꯠꯇ ꯂꯩꯇꯦ꯫ ꯑꯗꯨꯅꯅꯤ ꯁꯅꯥ ꯂꯩꯕꯥꯛ ꯍꯥꯏꯔꯤꯁꯦ꯫ ꯑꯗꯣ ꯁꯅꯥ ꯌꯥꯝꯅ ꯂꯩꯕ ꯃꯐꯝꯁꯦ ꯑꯩꯈꯣꯏꯒꯤ ꯍꯨꯔꯥꯟꯕꯁꯤꯡꯅ ꯈꯔ ꯂꯨꯝꯕꯗꯨꯅꯦꯕ ꯑꯣꯖꯥ꯫ ꯍꯣꯏ, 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 ꯑꯣꯖꯥ꯫ ꯑꯣꯖꯥ, ꯌꯥꯝꯅ ꯅꯨꯡꯉꯥꯏ꯫ ꯑꯣꯖꯥꯅ ꯑꯩꯒꯤꯗꯃꯛꯇ ꯃꯇꯝ ꯀꯥꯏꯊꯣꯛꯄꯤꯗꯨꯅ ꯑꯣꯖꯥꯗ ꯌꯦꯠꯄ ꯍꯥꯏꯕꯁꯤꯁꯨ ꯑꯁꯤ ꯊꯣꯛꯂꯕꯅꯦ꯫ ꯑꯣꯖꯥꯁꯨ ꯑꯆꯤꯟꯕ ꯂꯩꯔꯝꯒꯅꯤ ꯏꯁꯣꯔꯒꯤ ꯃꯤꯡꯗꯀꯣ꯫ ꯌꯥꯝ ꯅꯨꯡꯁꯤ꯫ ꯑꯣꯖꯥꯒꯤ ꯈꯣꯟꯖꯦꯜꯁꯤꯁꯨ ꯇꯥꯕꯗꯁꯨ ꯌꯥꯝ ꯅꯨꯡꯉꯥꯏ꯫ ꯑꯣꯖꯥꯒꯤ ꯐꯣꯇꯣꯒ ꯊꯣꯛꯂꯒ ꯉꯥꯡꯕꯁꯨ ꯑꯣꯖꯥꯁꯤ ꯄꯣꯁꯇ ꯑꯗꯨꯝ ꯇꯥꯔꯒ ꯂꯩ꯫ ꯑꯣꯖꯥꯁꯤ ꯏꯁꯣꯔꯒꯤ ꯐꯖꯅ ꯃꯒꯨꯟꯁꯤ ꯆꯦꯜꯂꯦ꯫ ꯑꯗꯒꯤ ꯃꯌꯥꯝꯒꯤꯁꯨ ꯁꯦꯕꯥ ꯇꯧꯔꯦ ꯈꯪꯂꯒ ꯑꯩꯅ, ꯑꯩ ꯑꯣꯖꯥꯗ ꯑꯣꯏꯅ ꯑꯩ ꯈꯔ ꯈꯔ ꯑꯩꯒꯤ ꯑꯣꯖꯥ ꯌꯥꯝ ꯑꯣꯠꯄꯗꯤ ꯑꯣꯖꯥ ꯅꯣꯛꯅꯕꯤꯒꯅꯨ꯫ ꯑꯩꯗꯤ ꯂꯨꯄꯥ 5, 10 ꯄꯤꯌꯨꯀꯣ꯫ ꯑꯩꯗꯣ ꯈꯖꯤꯛꯇꯪ ꯆꯦꯜꯍꯟꯈꯤꯒꯦ, ꯑꯣꯖꯥꯒꯤ ꯁꯦꯕꯥ, ꯃꯅꯤꯄꯨꯔ ꯁꯦꯕꯥꯗ ꯈꯤꯇꯪ ꯌꯥꯎꯍꯟꯒꯦ ꯍꯥꯏꯕꯒꯤ ꯂꯨꯄꯥ 5ꯇ ꯑꯣꯏꯒꯦꯔꯥ, 10ꯇ ꯑꯣꯏꯒꯦꯔꯥ, ꯑꯩꯒꯤ ꯑꯉꯝ ꯑꯉꯝꯕ ꯑꯗꯨꯝ ꯇꯧꯔꯛꯀꯦ ꯍꯥꯏꯕ ꯋꯥꯈꯜꯗ ꯂꯥꯛꯄꯅ꯫ ꯑꯣꯖꯥꯅ ꯁꯤ ꯑꯆꯧꯕ ꯃꯤꯅ ꯆꯥꯎꯅ ꯀꯠꯁꯅꯨ, ꯑꯩ ꯑꯉꯝꯕ ꯑꯗꯨꯝ ꯑꯁꯤꯗꯒꯤ ꯍꯦꯟꯅ ꯆꯥꯎꯅ ꯀꯠꯄꯁꯨ ꯉꯝꯕ ꯑꯣꯏꯖꯒꯦ꯫ ꯑꯣꯖꯥꯅ ꯑꯗꯨꯝ ꯏꯁꯣꯔꯒꯤ ꯃꯤꯡꯗ ꯈꯔ ꯈꯔ ꯑꯗꯨꯝ ꯍꯣꯏ, ꯍꯣꯏ꯫ ꯍꯣꯏ, ꯍꯣꯏ, ꯑꯣꯖꯥ꯫ ꯍꯥꯏꯖꯒꯦ, ꯑꯣꯖꯥ꯫ ꯌꯥꯝ ꯊꯥꯒꯠꯆꯔꯤ ꯑꯣꯖꯥ꯫ ꯃꯇꯨꯡꯗ ꯑꯣꯖꯥ ꯍꯣꯏꯒꯤ ꯀꯔꯤꯒꯨꯝꯕ ꯃꯇꯝꯗ ꯄꯩꯁꯥ ꯃꯊꯧ ꯇꯥꯔꯒꯁꯨ ꯑꯩꯈꯣꯏꯗ ꯅꯤꯡꯁꯤꯡꯕꯤꯔꯛꯎꯀꯣ ꯑꯣꯖꯥ꯫ ꯑꯩꯈꯣꯏ ꯏꯆꯤꯜ ꯏꯅꯥꯎꯅꯤ꯫ ꯑꯩꯈꯣꯏ ꯑꯣꯖꯥ ꯏꯁꯣꯔ ꯊꯥꯖꯕ ꯑꯩꯈꯣꯏ ꯏꯆꯤꯜ ꯏꯅꯥꯎꯅꯤ꯫ ꯑꯃꯅ ꯑꯃꯒꯤ ꯃꯇꯦꯡ ꯇꯧꯅꯒꯗꯕꯅꯤꯀꯣ ꯑꯣꯖꯥ꯫ ꯑꯣ, ꯐꯔꯦ, ꯐꯔꯦ꯫ ꯑꯣꯖꯥ, ꯑꯗꯨꯝ ꯑꯩ ꯀꯔꯤ ꯀꯩꯅꯣꯁꯨ ꯃꯔꯛ ꯃꯔꯛꯇ ꯑꯣꯖꯥꯗ ꯀꯣꯜ ꯇꯧꯖꯕꯤꯗ ꯍꯣꯏ, ꯍꯣꯏ꯫ ꯑꯗꯨꯝ ꯑꯩ ꯑꯉꯝꯕ 5 ꯇꯧ, 10 ꯇꯧ ꯌꯥꯏ, ꯁꯠ ꯁꯠ ꯑꯗꯨꯝ ꯇꯧꯕ ꯉꯝꯅꯕ꯫ ꯍꯣꯏ, ꯍꯣꯏ, ꯑꯣꯖꯥ꯫ ꯏꯁꯣꯔꯅ ꯄꯥꯡꯕꯤꯕ ꯑꯣꯏꯔꯁꯅꯨ, ꯑꯣꯖꯥ꯫ ꯏꯁꯣꯔꯅ ꯕꯣꯔ ꯄꯤꯕ ꯑꯣꯏꯁꯅꯨꯀꯣ, ꯑꯣꯖꯥ꯫ ꯑꯃꯦꯟ, ꯑꯣꯖꯥ꯫ Thank you, thank you, ꯑꯣꯖꯥ꯫ ꯑꯗꯨꯗꯤ ꯊꯝꯖꯔꯒꯦ, ꯑꯣꯖꯥ꯫ ꯍꯣꯏ, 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 ꯑꯣꯖꯥ꯫